ꯀꯨꯝꯖꯥ 2020ꯒꯤ ꯖꯨꯂꯥꯏ 20ꯗ ꯆꯥꯟꯗꯦꯜ ꯗꯤꯁꯇ꯭ꯔꯤꯛꯀꯤ ꯃꯅꯨꯡ ꯆꯟꯅ ꯂꯩꯕ ꯈꯣꯡꯇꯥꯜꯗ ꯆꯠꯊꯈꯤꯕ ꯑꯦꯝꯕꯨꯁ ꯑꯃꯗ ꯇꯦꯔꯤꯇꯣꯔꯤꯌꯦꯜ ꯑꯥꯔꯃꯤꯒꯤ ꯄꯔꯁꯣꯅꯦꯜ ꯑꯍꯨꯝ ꯁꯤꯈꯤꯕ ꯑꯃꯗꯤ ꯃꯔꯤꯅ ꯑꯁꯣꯛ ꯑꯄꯟ ꯅꯪꯈꯤꯕ ꯑꯃꯗꯤ ꯀꯨꯝꯖꯥ 2021ꯒꯤ ꯅꯕꯦꯝꯕꯔ 13 ꯅꯨꯃꯤꯠꯇ ꯂꯣꯅ ꯊꯤꯡꯈ꯭ꯔꯕ ꯂꯥꯂꯧꯂꯨꯞ ꯄꯤꯄꯜꯁ ꯂꯤꯕꯔꯦꯁꯟ ꯑꯥꯔꯃꯤ, PLA ꯑꯃꯗꯤ ꯃꯅꯤꯄꯨꯔ ꯅꯥꯒꯥ ꯄꯤꯄꯜꯁ ꯐ꯭ꯔꯟꯠ, MNPFꯀꯤ ꯑꯄꯨꯟꯕ ꯈꯨꯠꯄꯨ ꯑꯃꯅ ꯆꯨꯔꯆꯥꯟꯄꯨꯔ ꯗꯤꯁꯇ꯭ꯔꯤꯛꯀꯤ ꯃꯅꯨꯡ ꯆꯟꯕ S second ꯚꯤꯂꯦꯖꯇ ꯆꯠꯊꯈꯤꯕ ꯑꯦꯝꯕꯨꯁꯇ 46 ARꯒꯤ ꯀꯃꯥꯟꯗꯦꯟꯠ ꯀꯔꯅꯦꯜ ꯕꯤꯄ꯭ꯂꯕ ꯇ꯭ꯔꯤꯄꯥꯊꯤ, ꯃꯍꯥꯛꯀꯤ ꯂꯣꯏꯅꯕꯤ, ꯃꯍꯥꯛꯀꯤ ꯃꯆꯥꯅꯨꯄꯥ ꯑꯃꯗꯤ ꯃꯍꯥꯛꯀꯤ ꯑꯦꯁꯀꯣꯔꯠ ꯄꯔꯁꯣꯅꯦꯜ ꯃꯔꯤ ꯄꯨꯟꯅ ꯍꯥꯠꯈꯤꯕ ꯊꯧꯗꯣꯛꯇ ꯍꯛꯊꯦꯡꯅꯅ ꯆꯦꯟꯅꯕꯅꯤ ꯍꯥꯏꯕ NIAꯅ ꯋꯥꯟꯇꯦꯗꯁꯨ ꯂꯥꯎꯊꯣꯛꯈ꯭ꯔꯕ MNPFꯀꯤ ꯀꯦꯗꯔ ꯑꯃ ꯉꯁꯤ ꯁ꯭ꯄꯦꯁꯦꯜ ꯀꯃꯥꯟꯗꯣ ꯌꯨꯅꯤꯠ ꯈꯥꯕꯩꯁꯣꯏ ꯑꯃꯗꯤ 4th ARꯒꯤ ꯀꯝꯕꯥꯏꯟ ꯇꯤꯝ ꯑꯃꯅ ꯐꯥꯔꯦ ꯍꯥꯏꯔꯤ꯫ ꯁꯔꯖꯟ ꯃꯦꯖꯔ ꯃꯣꯃꯣ ꯖꯃꯤꯔ, ꯆꯍꯤ 36, ꯑꯄꯣꯛꯄ ꯂꯩꯈꯤꯗ꯭ꯔꯕ ꯕꯦꯟꯗꯥꯡ ꯇꯨꯁꯤ, ꯆꯤꯡꯃꯩꯔꯣꯡ, ꯏꯝꯐꯥꯜ ꯏꯁꯇꯒꯤꯅꯤ ꯍꯥꯏꯔꯤ꯫ ꯄꯨꯂꯤꯁꯇꯒꯤ ꯐꯪꯕ ꯄꯥꯎꯒꯤ ꯃꯇꯨꯡ ꯏꯟꯅ, ꯉꯁꯤ ꯑꯌꯨꯛ ꯄꯨꯡ 11 ꯔꯣꯝ ꯇꯥꯔꯛꯄ ꯑꯗꯨꯋꯥꯏꯗ ꯌꯥꯏꯉꯪꯄꯣꯛꯄꯤ ꯑꯦꯔꯤꯌꯥꯗ ꯑꯥꯎꯠꯂꯣ ꯑꯣꯔꯒꯅꯥꯏꯖꯦꯁꯟ ꯑꯃꯒꯤ ꯌꯥꯝꯅ ꯃꯔꯨ ꯑꯣꯏꯕ ꯃꯤ ꯑꯃ ꯂꯩꯔꯦ ꯍꯥꯏꯕꯒꯤ ꯑꯀꯛꯅꯕ ꯄꯥꯎ ꯑꯃ ꯐꯪꯕꯗꯒꯤ ꯁ꯭ꯄꯦꯁꯦꯜ ꯀꯃꯥꯟꯗꯣ ꯌꯨꯅꯤꯠꯀꯤ ꯁꯨꯄꯔꯤꯟꯇꯦꯟꯗꯦꯟꯠ ꯑꯣꯐ ꯄꯨꯂꯤꯁ ꯏꯟꯆꯥꯔꯖ TH ꯀ꯭ꯔꯤꯁꯅꯇꯣꯝꯕꯤꯒꯤ ꯁꯨꯄꯔꯚꯤꯖꯟ ꯃꯈꯥꯗ ꯁ꯭ꯄꯦꯁꯦꯜ ꯀꯃꯥꯟꯗꯣ ꯌꯨꯅꯤꯠꯀꯤ OC ꯁꯨꯕꯦꯗꯥꯔ L ꯕꯤꯕꯦꯀꯥꯅꯟꯗꯅ ꯂꯨꯆꯤꯡꯕ ꯁ꯭ꯄꯦꯁꯦꯜ ꯀꯃꯥꯟꯗꯣ ꯌꯨꯅꯤꯠ ꯑꯃꯗꯤ 4th ARꯒꯤ ꯀꯝꯕꯥꯏꯟ ꯇꯤꯝ ꯑꯃꯅ ꯌꯥꯏꯉꯪꯄꯣꯛꯄꯤ ꯃꯦꯖꯤꯛ ꯄꯥꯔꯀꯤꯡꯗ ꯑꯆꯠ ꯑꯋꯣꯛꯁꯤꯡ ꯐ꯭ꯔꯤꯁꯀꯤꯡ ꯆꯦꯀꯤꯡ ꯆꯠꯊꯕꯗ ꯃꯣꯃꯣ ꯖꯃꯤꯔ ꯍꯥꯏꯔꯤꯕ MNPFꯀꯤ ꯁꯔꯖꯟ ꯃꯦꯖꯔ ꯑꯁꯤ ꯐꯥꯒꯠꯈꯤꯕꯅꯤ ꯍꯥꯏꯔꯤ꯫ ꯃꯍꯥꯛ ꯐꯥꯔꯕ ꯃꯇꯨꯡꯗ ꯋꯥꯍꯪ ꯄꯥꯎꯍꯪ ꯆꯠꯊꯕꯗ ꯃꯍꯥꯛ ꯀꯨꯝꯖꯥ 2015ꯗ ꯂꯥꯂꯧꯂꯨꯞ MNPFꯀꯤ ꯃꯀꯥꯟꯃꯤ ꯀꯧꯕ ꯑꯃꯒꯤ ꯈꯨꯠꯊꯥꯡꯗ ꯂꯨꯞ ꯑꯁꯤꯗ ꯌꯥꯎꯈꯤꯕꯅꯤ꯫ ꯃꯍꯥꯛ ꯃ꯭ꯌꯥꯟꯃꯥꯔꯒꯤ ꯊꯨꯟꯕꯨꯜꯗ ꯂꯩꯕ 252 ꯃꯣꯕꯥꯏꯜ ꯕꯇꯥꯂꯤꯌꯟꯗ ꯊꯥ 3ꯒꯤ ꯕꯦꯁꯤꯛ ꯃꯤꯂꯤꯇꯔꯤ ꯇ꯭ꯔꯦꯅꯤꯡ ꯐꯪꯈꯤꯕꯅꯤ꯫ ꯃꯍꯥꯛꯀꯤ ꯑꯥꯔꯃꯤ ꯅꯝꯕꯔꯅ 0151ꯅꯤ꯫ ꯍꯧꯖꯤꯛ ꯍꯧꯖꯤꯛꯅ ꯂꯨꯞ ꯑꯁꯤꯒꯤ ꯃꯦꯖꯔ ꯁꯣꯃꯣ ꯀꯧꯕ ꯑꯃꯒꯤ ꯃꯈꯥꯗ ꯂꯨꯞꯀꯤ ꯊꯕꯛ ꯊꯧꯔꯝꯁꯤꯡ ꯄꯥꯡꯊꯣꯛꯂꯒ ꯂꯩꯕꯅꯤ꯫ ꯃꯍꯥꯛꯅ ꯃꯈꯥ ꯇꯥꯅ ꯍꯥꯏꯗꯣꯔꯛꯄꯒꯤ ꯃꯇꯨꯡ ꯏꯟꯅ, ꯃꯍꯥꯛ ꯀꯨꯝꯖꯥ 2020ꯒꯤ ꯖꯨꯂꯥꯏ 20ꯗ ꯆꯥꯟꯗꯦꯜ ꯗꯤꯁꯇ꯭ꯔꯤꯛꯀꯤ ꯃꯅꯨꯡ ꯆꯟꯕ ꯈꯣꯡꯇꯥꯜꯗ ꯆꯠꯊꯈꯤꯕ ꯑꯦꯝꯕꯨꯁ, ꯀꯨꯝꯖꯥ 2021ꯒꯤ ꯅꯕꯦꯝꯕꯔ 13ꯗ ꯆꯨꯔꯆꯥꯟꯄꯨꯔꯒꯤ S second ꯚꯤꯂꯦꯖꯇ ꯆꯠꯊꯈꯤꯕ ꯑꯦꯝꯕꯨꯁ, ꯚꯦꯌꯥꯡ ꯑꯃꯗꯤ ꯁꯖꯤꯛ ꯇꯝꯄꯥꯛꯅꯆꯤꯡꯕ ꯃꯐꯝ ꯀꯌꯥꯗ ꯑꯦꯝꯕꯨꯁ ꯇꯧꯕꯗ ꯃꯔꯨ ꯑꯣꯏꯕ ꯊꯧꯗꯥꯡ ꯂꯧꯈꯤꯕ ꯃꯤꯑꯣꯏꯅꯤ ꯍꯥꯏꯔꯤ꯫ ꯃꯈꯥ ꯇꯥꯅ ꯂꯤꯒꯦꯜ ꯄ꯭ꯔꯣꯁꯤꯗ꯭ꯌꯨꯔꯁꯤꯡ ꯄꯥꯏꯈꯠꯅꯕ ꯃꯤꯑꯣꯏ ꯑꯁꯤ NIAꯗ ꯁꯤꯟꯅꯈ꯭ꯔꯦ ꯍꯥꯏꯔꯤ꯫